Ibungo Sobo, Ibungo Masa, Noibo Galone, Mamangin Colase, in Sangra Tajin Sini Noibo. Kainoima, Minabu, Nungai Tumakan Sidaba, Hogdor Trediatrabo. Tamose, Tumbayam Pen Rabanina, ha, Tumbayam Pen Rabaneba. A hing dana, Fondo, at Umetana Rabanina. Could I get them a pilaniki? Masi, Hachilak the Noko. Ima, Sassy lady. I get it. Natinangu, Presca Bro, ha, Jataka Doribuduba. As Ima, Breast of the Su, Adum Yavani, Jatapubdi. I know Lolly Bazassi dinner. Burst out the bar, make it out the out they go. Yeah, Tevie, Nabupatanuba, Shiva. Piro. Hey, Presto Geretta, say, you poxy Bio, Adugane, Levagasi Taurula. Mangol, that is not Pangese. I dine, I dibako, I gi sassing Sibu, come finding a nugget of an able, but hold no walk redago. Adolaini, Nangse, Jatman Addresso, Yamung Shingo. I sonambo, Yam see. Ado, Hantak say, Irang talk at Avamale. Amaga apagana, Abuyum the Tolona, Gana Hyene. Eh, Kay Girang Noise. I say, Cookie or Hibuane. A quick cookie just say, I sung I an inde. Makoidi, Mabugam Patavani. My dana label do, Makogi or Nihaye. Adugi male. Eh, Adudikarige. Mugilam superi dudi. Don't I hand Babam the Migana Sulate. Aduna, I hand Bamani Pushi. Cookie, I couldn't buy home of a silly bunny. Ado, I am sounding it. A quick cookie quita, Isagilam Sunatana, Migilam the boo. Hoishalene, Camta Torida, Irang Mukaino, Camta Kalano, Ado, Imaga Babagana Tolo Haido de To. Yum the Leroyare. Ado, I quite mana tumbawatin and Badayadre. Lore, I Tamagiko. Wait, Tam Crow. Ado, love you. Love you too. Kay Muktaretamo, Darnapa Miro. Hoi, Hamiye. I warine, Laybaxi Togada. Adunane, Nangamuktauro. Kaya the Manangano Yimune, see a Gansiba. Nanole she did amo, Taukailo again, say. Ho, Adune. Mayam Buningba, Manau Haise. I saputora keko. Toto, nang. Hey, Tabranoibo, Kanakana Legin, hey. Ima, Kay Hage. Hey, Ibungo Hoidi. Lakey Banema. Ima, Kay Hage. Kay no ima. Kana Kido Yarage. Hey, Awang Lum the D. You may look at how they hiding it. I quite room the Su, so in your running. You say, Tado look at Sana Butoshin and Noibo. As ima, Kem Dorida. Came the Taure Haidana, like token to Goibunga. Cookie Gilani Taure say. Ha, Toby, Poche Piron Sinsha, Yum Sinsi Lause. Oima, Tamo. Kay no Jikidamo getting the ball. Don't Nakoi Jen Horo. Nakoi Romda, you may have a hole and a high. Okay, Bunda. Okay, Bunda. Nakoi Romda may have a hole and high. Ado, Nakoi Jencro. Say, Jencro. Eh, Kay no Ashiba, Michael, no cookina, a sham patridge gagino. Abusu, Nanalani low bidabra. Elan the land of a nico. Don't Lost The number you have dialed is currently busy. Please try later. Kariki, Nangai on the land of Lobra. Fonto Busu. Nang the Parakitch. He Karigira, Nona Mighty Nupaga Nushinabada.
ꯃꯇꯨꯡꯗ ꯄꯥꯎ ꯑꯃꯨꯛ ꯍꯟꯅ ꯐꯥꯎꯅꯔꯝꯕꯗ ꯑꯩꯅ ꯀꯩꯗꯧꯕꯅꯣ ꯌꯦꯡꯉꯣ. ꯃꯤꯒꯤ ꯋꯥꯈꯜ ꯆꯦꯟꯗꯕ ꯏꯕꯧ ꯅꯈꯣꯏꯁꯨ ꯃꯤꯅꯤꯀꯣ. ꯍꯦ ꯅꯪ ꯇꯨꯃꯤꯟꯅ ꯂꯩꯌꯣ. ꯄꯣꯄꯤ ꯊꯥꯒꯦ ꯌꯥꯗ꯭ꯔꯗꯤ ꯌꯨꯝꯃꯩ ꯂꯣꯏꯅ ꯊꯥꯒꯅꯤ. ꯃꯤꯁꯨ ꯍꯥꯠꯀꯅꯤꯌꯦ. ꯏꯃꯥ ꯂꯥꯛꯑꯣ. ꯇꯥꯃꯣ ꯑꯩ ꯌꯥꯝ ꯋꯥꯔꯦ. ꯑꯩ ꯌꯥꯝ ꯋꯥꯔꯦ ꯇꯥꯃꯣ. ꯏꯇꯩꯃ, ꯏꯃꯥ, ꯇꯥꯃꯣ, ꯑꯩꯈꯣꯏ ꯏꯇꯩꯃꯁꯦ ꯀꯩꯅꯣꯝ ꯇꯧꯈ꯭ꯔꯦ. ꯕꯤꯃꯥ, ꯅꯪꯕꯨ ꯀꯩꯗꯧꯔꯒꯦ? 이마, 복시 안 나이. 복시 안 나이, 이마. ꯉꯥꯏꯈꯣ. ꯑꯩ ꯑꯁꯤꯒꯤ ꯒꯥꯔꯤ ꯑꯃ ꯂꯥꯛꯏꯁꯦ ꯑꯁꯤ ꯈꯥꯝꯕ꯭ꯔꯥ ꯌꯥꯕ꯭ꯔꯥ ꯌꯦꯡꯒꯦ. ꯀꯨꯀꯤꯒꯤ ꯑꯃ ꯑꯣꯏꯔꯝꯗꯅ ꯑꯩꯈꯣꯏ ꯑꯃꯨꯛ ꯂꯣꯏ ꯁꯤꯅꯤꯀꯣ ꯇꯥꯃꯣ. ꯍꯦꯔꯥ, ꯁꯤꯔꯒ ꯁꯤ, ꯆꯪꯒ ꯆꯪ. ꯑꯝꯇ ꯈꯥꯝꯕꯤꯌꯣ. ꯑꯁ, ꯈꯥꯝꯗꯦꯅꯦ ꯇꯧꯔꯤꯁꯦ. ꯑꯦ, ꯑꯥꯗ ꯑꯃꯗꯤ ꯂꯥꯛꯑꯦꯅꯦ. ꯑꯃꯨꯛꯇ ꯈꯥꯝꯕꯤꯌꯣꯕ. ꯕꯤꯃꯥ, ꯅꯪꯕꯨ ꯀꯅꯥꯅꯣꯅꯦ? ꯏꯆꯟꯕꯨ ꯀꯔꯤ ꯃꯤꯡ ꯀꯧꯒꯦ? ꯌꯥꯝ ꯅꯨꯡꯉꯥꯏꯖꯔꯦ. ꯑꯩꯒꯤ ꯅꯨꯄꯤꯕꯨ ꯍꯣꯁꯄꯤꯇꯥꯜꯁꯤꯗ ꯄꯨꯕꯤꯔꯛꯄꯒꯤ. ꯏꯕꯨꯡ, ꯁꯤꯗꯤ ꯃꯤ ꯑꯃꯅ ꯃꯤ ꯑꯃꯗ ꯄꯥꯡꯕ ꯌꯥꯕ ꯃꯇꯦꯡꯗꯣ ꯅꯆꯟꯅ ꯄꯥꯡꯖꯕꯅꯤ. ꯀꯔꯤꯁꯨ ꯂꯥꯟꯅ ꯈꯟꯕꯤꯒꯅꯨ. ꯅꯪ ꯆꯤꯡꯃꯤꯔꯣ? ꯅꯪ ꯅꯥꯒꯥ ꯁꯣꯏꯗꯅ ꯑꯣꯏꯔꯝꯒꯅꯤ. 이봉, ꯑꯩꯗꯤ ꯀꯨꯀꯤꯅꯤ. ꯂꯩꯅꯤ, ꯅꯪꯅ ꯑꯩꯈꯣꯏꯕꯨ ꯀꯔꯝꯅ ꯀꯜꯂꯤꯕꯅꯣ? ꯑꯩ ꯅꯪꯒꯤ ꯅꯅꯥꯛꯇ ꯂꯥꯛꯂꯕꯅꯤ. ꯅꯇꯨꯡ ꯏꯜꯂꯒꯦ ꯍꯥꯏꯗꯨꯅ ꯇꯣꯝꯊꯤꯟ, ꯑꯩ ꯂꯥꯛꯂꯕꯅꯤ. ꯂꯩꯅꯤ, ꯑꯗꯨ ꯌꯥꯔꯣꯏ. ꯍꯧꯖꯤꯛ ꯏꯔꯥꯡ ꯀꯟꯅ ꯊꯣꯛꯂꯤꯁꯦ ꯅꯪꯁꯨ ꯈꯪꯉꯤꯕ ꯅꯠꯇ꯭ꯔꯥ? ꯗꯣꯛꯇꯔ ꯂꯥꯛꯑꯦ. ꯑꯩꯅ ꯗꯣꯛꯇꯔꯒꯤ ꯃꯅꯥꯛꯇ ꯑꯝꯇ ꯆꯪꯈꯤꯒꯦꯀꯣ. ꯍꯣꯏ ꯇꯥꯃꯣ. ꯇꯣꯝꯊꯤꯟ, 이완이긴 ꯅꯨꯡꯁꯤꯕꯁꯤꯕꯨ ꯄꯟꯊꯨꯡ ꯌꯧꯗꯅ ꯇꯣꯛꯂꯗ꯭ꯔꯣ? ꯂꯩꯅꯤ, ꯅꯪꯅ ꯑꯩꯈꯣꯏꯕꯨ ꯃꯐꯝꯁꯤꯗ ꯊꯤꯟꯕꯤꯔꯛꯄꯒꯤꯗꯃꯛꯇ ꯅꯪꯕꯨ ꯊꯥꯒꯠꯆꯔꯤ. ꯑꯗꯣ ꯅꯪ ꯆꯠꯈ꯭ꯔꯣ. ꯅꯪ ꯁꯣꯏꯗꯅ ꯑꯋꯥꯐꯝꯗ ꯇꯥꯔꯅꯤ. ꯍꯧꯖꯤꯛ ꯊꯣꯛꯂꯤꯕ ꯏꯔꯥꯡꯁꯤꯅ ꯚꯔꯥ ꯂꯩꯖꯗꯕ ꯃꯩꯇꯩ ꯃꯤ ꯀꯌꯥ ꯑꯃ ꯁꯤꯔꯤ. ꯉꯁꯤ ꯏꯔꯥꯡꯁꯤꯗ ꯈꯨꯏꯁꯥꯎꯅꯔꯕ ꯃꯩꯇꯩ ꯏꯆꯤꯟ ꯏꯅꯥꯎꯁꯤꯡꯅ ꯅꯪꯕꯨ ꯀꯟꯈꯤꯕꯗꯤ ꯌꯥꯏ. ꯑꯗꯨꯒ ꯅꯪꯅ ꯍꯟꯈꯤꯕ ꯃꯇꯝꯗ ꯅꯪꯅ ꯑꯩꯈꯣꯏꯕꯨ ꯀꯟꯕꯤ ꯇꯥꯔꯗꯤ ꯅꯈꯣꯏꯒꯤ ꯀꯨꯀꯤꯒꯤ ꯃꯤꯁꯤꯡꯅ ꯅꯪꯕꯨ ꯍꯥꯠꯄꯤꯒꯤꯅꯤꯌꯦ. ꯁꯦ, ꯂꯩꯅꯤ, ꯅꯪ ꯆꯠꯂꯣꯕꯁꯦ. ꯑꯩ ꯃꯤꯅꯨꯡꯁꯤ ꯂꯩꯇꯕ ꯃꯐꯝꯗꯨꯗ ꯆꯠꯅꯤꯡꯗꯦ ꯇꯣꯝꯊꯤꯟ. ꯅꯪ ꯑꯩꯅ ꯍꯥꯏꯕꯁꯤ ꯌꯥꯔꯣꯏꯗ꯭ꯔꯥ? ꯑꯩ ꯅꯪꯕꯨ ꯂꯧꯁꯤꯟꯕ ꯉꯝꯂꯣꯏ. ꯑꯩ ꯅꯪꯕꯨ ꯅꯨꯡꯁꯤꯗꯤꯑꯦ. ꯆꯠꯈ꯭ꯔꯣ. ꯅꯪꯅꯁꯨ ꯑꯩꯕꯨ ꯃꯤꯔꯥꯏꯔꯕꯀꯣ. ꯑꯩꯁꯦ ꯀꯨꯀꯤ ꯃꯆꯥ ꯑꯁꯦꯡꯕ ꯅꯠꯇꯦ ꯍꯥꯏꯕꯁꯤ ꯍꯥꯏꯒꯦ ꯇꯧꯕꯅꯤ. ꯑꯗꯨꯕꯨ ꯅꯪꯅ ꯍꯥꯏꯍꯟꯕꯒꯤ ꯃꯇꯝ ꯐꯥꯎꯕ ꯄꯤꯕꯤꯗꯦ. ꯍꯣꯏ, ꯑꯩꯁꯨ ꯆꯠꯂꯒꯦ. ꯑꯣꯟꯊꯣꯛꯅ ꯅꯨꯡꯁꯤꯈ꯭ꯔꯦꯗ ꯏꯁꯨꯁꯦ. ꯏꯁꯨꯗꯤꯅꯦ ꯂꯨꯆꯤꯡꯕꯨ ꯑꯣꯏꯍꯟꯒꯗꯧꯔꯤꯕꯅꯤ. ꯂꯨꯆꯤꯡꯕ. ꯏꯃꯥ, ꯏꯇꯩꯃꯗꯤ ꯀꯩꯝꯇ ꯇꯧꯗ꯭ꯔꯕꯣ? ꯇꯧꯗ꯭ꯔꯦ. ꯅꯈꯣꯏ ꯇꯥꯃꯣꯗꯣ ꯑꯩꯈꯣꯏꯒꯤ ꯂꯩꯐꯝ ꯊꯤꯕ ꯆꯠꯈꯤꯕꯅꯤ. ꯍꯜꯂꯛꯇ꯭ꯔꯤꯅꯦ. ꯑꯗꯣ ꯅꯨꯄꯤ ꯃꯆꯥꯗꯨꯕꯨ ꯆꯠꯈ꯭ꯔꯕ꯭ꯔꯣ? ꯆꯠꯈ꯭ꯔꯦ ꯏꯃꯥ. 이마, 이랑디 숭렙 លេꯞꯄ ꯂꯩꯇꯦ. ꯑꯩꯈꯣꯏ ꯁꯤꯗ ꯁꯨꯝ ꯂꯩꯔꯗ꯭ꯔꯣ 이마? 이마기 ꯕꯦꯃꯥ, 이마ꯕꯨ ꯀꯔꯤ ꯍꯥꯏꯌꯨ ꯍꯥꯏꯕꯅꯣ? ꯀꯗꯥꯏ? ꯏꯆꯥ ꯊꯣꯏꯕꯗꯤ? ꯇꯨꯝꯈ꯭ꯔꯦ ꯇꯥꯃꯣ. ꯇꯨ, ꯅꯨꯡꯉꯥꯏꯅ ꯇꯨꯝꯃꯤꯁꯤ ꯌꯦꯡꯉꯣ. ꯑꯣ, ꯏꯆꯥꯁꯦ ꯇꯥꯏꯕꯪ ꯑꯁꯤꯗ ꯈꯣꯡꯗꯥꯔꯛꯄꯒ ꯌꯨꯝꯗ ꯅꯨꯡꯉꯥꯏꯅ ꯂꯩꯒꯗꯕꯗꯣ ꯐꯪꯗ꯭ꯔꯦꯀꯣ. 이bungo, ꯑꯗꯨꯝ ꯍꯥꯏꯅꯅꯦ ꯊꯃꯣꯏ ꯁꯣꯟꯊꯔꯗꯤ ꯌꯥꯔꯣꯏꯅꯦ. ꯑꯩꯈꯣꯏ ꯈꯛꯇ ꯅꯠꯇꯦꯗꯅ. ꯊꯣꯏꯕꯤ, ꯑꯉꯥꯡꯁꯤ ꯀꯞꯍꯟꯒꯅꯨꯀꯣ. ꯏꯃꯥ,
ꯑꯩ ꯑꯁ꯭ꯋꯥꯏꯐꯥꯎ ꯊꯣꯛꯈꯤꯒꯦ ꯃꯅꯝ ꯅꯝꯕꯤꯌꯨꯁꯦ ꯏꯃꯥ ꯍꯦ ꯂꯥꯟ ꯌꯧꯕꯒꯥꯗꯤ ꯆꯠꯈꯤ ꯂꯥꯛꯈꯤꯅꯨꯀꯣ ꯑꯁ ꯑꯧ ꯍꯣꯏ ꯏꯃꯥ ꯆꯠꯂꯨꯏ ꯏꯃꯥ ꯈꯨꯟ ꯉꯥꯛꯄꯗꯤ ꯆꯠꯇꯕ ꯌꯥꯔꯔꯣꯏ ꯏꯃꯨꯡ ꯑꯃꯃꯝꯒꯤ ꯅꯨꯄꯥ ꯑꯃꯃꯝ ꯈꯨꯟ ꯉꯥꯛꯄ ꯆꯠꯅꯗꯣꯏꯅꯦ ꯏꯕꯨꯡꯉꯣ ꯏꯃꯥ ꯋꯥꯈꯜꯗꯣ ꯍꯟꯊꯔꯗꯤ ꯑꯩꯈꯣꯏ ꯀꯔꯝꯅ ꯂꯥꯟꯊꯦꯡꯅꯒꯅꯤ ꯁꯤ ꯑꯁꯣꯏ ꯑꯉꯥꯝ ꯌꯥꯎꯗꯅꯅꯦ ꯏꯃꯥꯒꯤ ꯅꯥꯛꯇ ꯑꯃꯨꯛ ꯍꯜꯂꯛꯎꯀꯣ ꯍꯣꯏ ꯏꯃꯥ ꯍꯦ ꯅꯪ ꯀꯗꯥꯏꯗ ꯆꯠꯂꯨꯏ ꯏꯔꯥꯡ ꯌꯦꯡꯉꯨꯕꯅꯦ ꯏꯕꯨꯡ ꯅꯪ ꯀꯔꯤꯒꯤ ꯑꯣꯏꯗꯕ ꯉꯥꯡꯕ꯭ꯔꯥ ꯅꯪ ꯍꯧꯖꯤꯛ ꯁꯤꯕꯒꯤ ꯆꯩꯔꯥꯛ ꯄꯤꯕ ꯍꯥꯏꯅ ꯈꯨꯟꯒꯤ ꯑꯍꯟꯈꯩꯅ ꯋꯥꯔꯦꯝꯅꯈ꯭ꯔꯦꯅꯦ ꯏꯕꯨꯡ ꯀꯔꯤꯒꯤꯔ ꯃꯤꯒꯤ ꯃꯇꯦꯡ ꯄꯥꯡꯕꯁꯤ ꯌꯥꯗꯕ꯭ꯔꯥ ꯍꯦ ꯃꯁꯤꯅ ꯑꯔꯣꯏꯕ ꯋꯥꯔꯦꯝꯅꯦ ꯑꯩꯒꯤ ꯏꯆꯟ ꯍꯜꯂꯛꯑꯦ ꯍꯥꯏꯅ ꯍꯥꯏꯔꯨꯈꯤꯒꯦ The number you have dialed is currently busy. Please try later. ꯀꯔꯤꯒꯤ ꯃꯥꯕꯨ ꯍꯩꯇꯕ꯭ꯔꯅꯦ ꯄꯥꯏꯔꯅꯨ ꯀꯅꯥꯅꯗꯤ ꯅꯨꯡꯉꯥꯏꯒꯅꯤ ꯑꯩ ꯏꯁꯥꯅ ꯌꯥꯝꯅ ꯁꯤꯖꯒꯅꯤ ꯑꯩꯒꯤ ꯉꯁꯤꯒꯤ ꯀꯣꯜ ꯑꯁꯤꯅ ꯑꯔꯣꯏꯕ ꯀꯣꯜꯅꯦ ꯇꯣꯝꯊꯤꯟ ꯅꯨꯡꯁꯤꯅ ꯌꯥꯝꯕꯨꯡꯉꯥꯏꯅ ꯀꯧꯔꯝꯒꯦꯀꯣ ꯑꯩꯗꯤ ꯉꯁꯤꯗꯤ ꯅꯈꯣꯏ ꯃꯌꯥꯝꯕꯨ ꯊꯥꯗꯣꯛꯇꯨꯅ ꯆꯠꯂꯅꯤ ꯀꯔꯤꯒꯨꯝꯕ ꯃꯊꯪ ꯃꯄꯣꯛꯇ ꯂꯩꯔꯝꯕ ꯇꯥꯔꯕꯗꯤ ꯑꯩꯈꯣꯏ ꯑꯅꯤ ꯊꯧꯅꯕ ꯑꯣꯏꯁꯤꯀꯣ ꯖꯥꯗꯕ ꯇꯥꯗꯅ ꯄꯣꯛꯃꯤꯟꯅꯁꯤꯀꯣ ꯑꯩ ꯅꯪꯕꯨꯗꯤ ꯌꯥꯝꯅ ꯅꯨꯡꯁꯤꯌꯦ ꯑꯗꯣ ꯑꯩꯅ ꯌꯥꯝ ꯋꯥꯔꯤꯕꯗꯤ ꯅꯨꯡꯁꯤꯔꯕ ꯅꯪꯒꯤ ꯁꯛꯇꯝꯗꯣ ꯎꯕ ꯐꯪꯉꯔꯣꯏ ꯈꯜꯂꯨꯕꯗ ꯑꯩ ꯌꯥꯝ ꯋꯥꯏꯌꯦ ꯉꯁꯤꯗꯒꯤꯗꯤ ꯅꯈꯣꯏ ꯂꯣꯏꯅ ꯀꯥꯏꯅꯔꯅꯤꯀꯣ ꯅꯨꯡꯉꯥꯏꯅ ꯍꯤꯡꯉꯛꯈꯣꯀꯣ ꯅꯪꯗꯤ ꯃꯊꯪ ꯃꯄꯣꯛꯇ ꯊꯦꯡꯅꯔꯁꯤꯀꯣ ꯑꯩ ꯐꯣꯟ ꯍꯦꯛꯇ ꯇꯧꯔꯒꯦꯗ ꯍꯦ ꯀꯅꯥꯔꯥ ꯀꯔꯤꯒꯤ ꯀꯣꯜ ꯇꯧꯔꯛꯄ꯭ꯔꯥ ꯑꯩꯒꯤ ꯏꯆꯜ ꯂꯩꯅꯤꯗꯤ ꯑꯩꯈꯣꯏꯅ ꯍꯥꯠꯇꯣꯛꯄꯤꯈ꯭ꯔꯦꯅꯦ ꯅꯪꯁꯨ ꯁꯤꯅꯤꯡꯉꯕꯣ ꯅꯪꯁꯨ ꯍꯥꯠꯄꯤꯔꯒꯦ ꯂꯥꯛꯂꯣꯅꯦ ꯍꯦ ꯆꯥꯎꯈꯠꯇꯕ ꯅꯪꯒꯤ ꯍꯦꯛ ꯏ ꯃꯔꯤꯒꯤ ꯅꯆꯟꯅꯨꯄꯤꯕꯨ ꯍꯥꯠꯄ ꯉꯝꯕ ꯅꯪꯕꯨ ꯃꯤꯔꯣ ꯃꯥꯗꯤ ꯑꯩꯒ ꯄꯣꯛꯃꯤꯟꯅꯕ ꯏꯆꯟ ꯅꯠꯇꯦ ꯑꯩꯒꯤ ꯑꯃꯥꯗꯣ ꯍꯥꯟꯅ ꯇꯥꯡꯈꯨꯜꯗ ꯄꯥꯜꯂꯝꯕꯅꯦ ꯑꯩꯒꯤ ꯑꯃ ꯑꯁꯦꯡꯕ ꯅꯠꯇꯕꯅꯤꯅ ꯑꯩꯒꯤ ꯑꯄꯥꯒꯤ ꯅꯨꯄꯤ ꯑꯇꯣꯝꯕꯤ ꯑꯣꯏꯕꯅꯤꯅꯦ ꯊꯨꯏ ꯇꯨꯀꯠꯆꯩ ꯅꯪꯗꯤ ꯁꯥꯅꯤ ꯁꯥ ꯑꯩꯅ ꯍꯧꯖꯤꯛ ꯇꯧꯒꯗꯣꯏꯁꯦ ꯀꯩꯅꯣ ꯂꯩꯅꯦ ꯅꯪ ꯑꯁꯦꯡꯕꯗꯣ ꯑꯩꯉꯣꯟꯗ ꯍꯥꯏꯔꯝꯕ ꯌꯥꯗꯕ꯭ꯔꯣ ꯂꯩꯅꯦ ꯑꯩ ꯅꯪꯕꯨ ꯅꯨꯡꯁꯤꯗꯕ ꯅꯠꯇꯤꯌꯦ ꯑꯩꯅ ꯅꯪꯉꯣꯟꯗ ꯉꯥꯡꯈꯤꯕ ꯈꯔꯗꯨꯅ ꯅꯪ ꯑꯩꯕꯨꯗꯤ ꯋꯥꯔꯧꯈ꯭ꯔꯦꯀꯣ ꯏꯕꯨꯡꯉꯣ ꯅꯪꯕꯨ ꯀꯩꯗꯧꯔꯒꯦ ꯍꯥ ꯏꯃꯥ ꯑꯩ ꯀꯩꯝ ꯇꯧꯗꯦꯗ ꯑꯩꯕꯨ ꯀꯩꯗꯧꯔꯒꯦ ꯏꯃꯥ ꯇꯨꯝꯕ ꯌꯥꯗ꯭ꯔꯣ ꯅꯌꯥꯝꯕꯗꯨꯕꯨ ꯉꯁꯤꯒꯤꯁꯨ ꯍꯜꯂꯛꯑꯝꯗꯦꯅꯦ ꯃꯣꯏ ꯆꯠꯃꯤꯟꯅꯈꯤꯕ ꯃꯤ ꯈꯔꯗꯤ ꯍꯜꯂꯛꯑꯝꯃꯦꯅ ꯍꯥꯏꯅꯦ ꯏꯃꯥ ꯍꯜꯂꯛꯄ ꯌꯥꯗꯗꯅ ꯇꯧꯔꯤ ꯑꯣꯏꯔꯝꯅꯤꯁꯦ ꯏꯃꯥꯁꯨ ꯐꯖꯅ ꯄꯣꯊꯥꯕꯤꯔꯣ ꯀꯥꯏꯅ ꯈꯟꯖꯤꯜꯂꯨꯅꯨꯗ ꯏꯃꯥ ꯇꯥꯃꯣꯗꯣ ꯀꯩꯝꯇ ꯇꯧꯔꯝꯃꯣꯏ ꯏꯃꯥ ꯅꯪꯕꯨ ꯇꯥꯕ꯭ꯔꯣ ꯏꯃꯥ ꯀꯩꯗꯧꯔꯦ ꯏꯕꯨꯡꯉꯣ ꯏꯃꯥ ꯈꯨꯟ ꯉꯥꯛꯄ ꯈꯔ ꯀꯨꯀꯤꯅ ꯀꯥꯞꯊꯔꯛꯄ ꯅꯣꯡꯃꯩꯅ ꯄꯥꯟꯗꯨꯅ ꯁꯤ ꯌꯥꯏꯌꯦ ꯏꯃꯥ ꯑꯗꯨꯗ ꯑꯩꯈꯣꯏ ꯇꯥꯃꯣꯁꯨ ꯌꯥꯎꯔꯤ ꯏꯃꯥ ꯀꯔꯤ ꯏꯃꯥ ꯅꯪ ꯀꯩꯗꯧꯔꯒꯦ ꯁꯦ ꯏꯃꯥ ꯏꯕꯨꯡꯉꯣ ꯏꯃꯥ ꯀꯩꯁꯨ ꯇꯧꯗꯦ ꯏꯃꯥ ꯀꯩꯁꯨ ꯇꯧꯗꯦ ꯀꯩꯗꯧꯔꯦ ꯍꯥꯏꯕꯅꯣ ꯇꯣꯝꯊꯤꯟ ꯍꯥ ꯅꯣꯏ ꯇꯥꯃꯣ ꯀꯩꯗꯧꯔꯦ ꯍꯥꯏꯕꯅꯣ ꯍꯥꯏꯌꯨ ꯇꯣꯝꯊꯤꯟ ꯅꯣꯏ ꯇꯥꯃꯣ ꯀꯩꯗꯧꯔꯦ ꯍꯥꯏꯕꯅꯣ ꯏꯇꯩꯃ ꯑꯩꯈꯣꯏ ꯇꯥꯃꯣꯗꯣ
ꯑꯩꯈꯣꯏ ꯃꯌꯥꯝꯕꯨ ꯊꯥꯗꯣꯛꯇꯨꯅ ꯆꯠꯈ꯭ꯔꯦ ꯕꯦꯝꯃ ꯁꯦ ꯅꯪꯕꯨ ꯀꯩꯗꯧꯔꯒꯦ ꯅꯪꯕꯨ ꯀꯩꯗꯧꯔꯒꯦ ꯕꯦꯝꯃ ꯏꯇꯩꯃ ꯁꯦ ꯀꯩꯗꯧꯔꯒꯦ ꯁꯦ 이태마 ꯊꯣꯏꯕꯤ ꯅꯪꯁꯨ ꯅꯄꯨꯔꯣꯏꯕꯒꯤ ꯃꯇꯨꯡ ꯏꯜꯂꯕ꯭ꯔꯣ ꯄꯤꯛꯂꯤꯕ ꯅꯆꯥꯁꯤꯅ ꯀꯅꯥꯗ ꯁꯤꯟꯅꯔꯝꯂꯤꯕꯅꯣꯅꯦ ꯊꯣꯏꯕꯤ 이마 이태마 너희는 떠오르시고 까이노 세 하고로 이태마 이마 세 너희 다 하고로 깨달아게 이마 이태마 너희는 백레베 자식아 아이가 탑럽리바 나트로 헬란 낭세 파테다고 누시라바 이마 이태마 따모부수 까이나 한바 백레베 자식부수 마마 마빠 레이타바 하이바도 어이 할래 ai mapa hoigani ai ichagi damak ai gi punsi se ai katokani ai ichagi damak tadi ai hingani leini akoi pumnamak ai bu thadok tu na chatkre ko chatkro na koi pumnamak ai bu thadok tu na chatkro